ꯅꯨꯃꯤꯗꯥꯡꯋꯥꯏꯔꯝꯒꯤ ꯃꯇꯝ ꯑꯣꯏꯔꯛꯂꯦ꯫ ꯀꯨꯝꯒꯤ ꯆꯩꯔꯥꯎꯕ ꯑꯣꯏꯕꯅ ꯃꯐꯝ ꯀꯌꯥꯗ ꯊꯥꯕꯜ ꯁꯤꯜꯂꯤ꯫ ꯄꯥꯈꯪ ꯂꯩꯁꯥꯁꯤꯡꯒꯤꯗꯤ ꯊꯥꯕꯜꯅꯦꯕꯨ ꯍꯥꯏꯔꯕꯗꯤ ꯈꯣꯏꯗꯥꯖꯕ ꯀꯨꯝꯍꯩ ꯃꯈꯜ ꯑꯃ ꯑꯣꯏꯔꯤꯕꯅꯤ꯫ ꯑꯊꯥꯞꯄꯗꯒꯤꯅ ꯑꯅꯛꯄ ꯐꯥꯎꯕ ꯗꯣꯜꯒꯤ ꯈꯣꯟꯖꯦꯜꯅ ꯃꯥꯏꯀꯩ ꯀꯌꯥꯗ ꯅꯤꯜ ꯈꯣꯡꯕ ꯍꯧꯔꯛꯂꯤ꯫ ꯅꯤꯡꯊꯤꯅ ꯁꯦꯝꯂꯕ ꯊꯥꯕꯜ ꯆꯣꯡꯐꯝ ꯀꯌꯥꯁꯨ ꯈꯨꯠꯁꯦꯝꯒꯤ ꯃꯩꯉꯥꯜꯇꯅ ꯄꯨꯡꯉꯥꯟ ꯉꯥꯜꯂꯔꯦ꯫ ꯅꯨꯄꯤ ꯑꯉꯥꯡ, ꯑꯍꯜ ꯂꯃꯟ ꯈꯥꯛꯇꯅ ꯇꯞꯅ ꯇꯞꯅ ꯊꯥꯕꯜ ꯆꯣꯡꯐꯝꯁꯤꯡꯗ ꯊꯣꯛꯅꯔꯛꯂꯤ꯫ ꯊꯥꯗꯣꯏꯍꯣꯏꯁꯨ ꯏꯃꯨꯡꯒꯤ ꯃꯤ ꯄꯨꯝꯕ ꯂꯩꯀꯥꯏꯗ ꯊꯥꯕꯜ ꯂꯩꯕꯅ ꯉꯥꯏꯍꯥꯛꯇꯪ ꯑꯣꯏꯔꯕꯁꯨ ꯗꯣꯂꯤꯕꯨ ꯆꯪꯕ ꯑꯣꯏꯅ ꯌꯦꯡꯂꯨꯁꯤ ꯍꯥꯏꯅꯔꯦ꯫ ꯗꯣꯂꯤꯁꯨ ꯃꯃꯥꯟꯅꯕꯤꯁꯤꯡꯅ ꯌꯥꯗꯕꯅ ꯊꯥꯕꯜ ꯆꯣꯡꯅꯕ ꯍꯥꯏꯗꯨꯅ ꯃꯤꯡꯁꯦꯜ ꯃꯃꯥꯡ ꯑꯗꯨꯗ ꯀꯟꯅ ꯀꯦꯔꯤ꯫ ꯊꯃꯣꯏꯗꯗꯤ ꯍꯔꯥꯎꯕ ꯅꯨꯡꯉꯥꯏꯕꯒꯤ ꯋꯥꯈꯜ ꯑꯃꯠꯇ ꯆꯦꯟꯗ꯭ꯔꯕꯁꯨ, ꯃꯥꯏꯊꯣꯡꯗꯗꯤ ꯍꯦꯛ ꯑꯎꯕ ꯀꯅꯥꯅ ꯍꯔꯥꯎ ꯇꯌꯥꯝꯕ ꯃꯥꯟꯕꯒꯤ ꯃꯃꯤ ꯑꯃ ꯇꯥꯔꯤ꯫ ꯃꯍꯧꯁꯥꯅ ꯆꯨꯟ ꯐꯤꯔꯥꯟ ꯆꯥꯅ ꯇꯁꯦꯡ ꯇꯁꯦꯡꯅ ꯎꯔꯣꯛꯄꯨ ꯉꯝꯖꯕꯤ ꯀꯨꯆꯨ ꯑꯗꯨꯗ ꯍꯦꯟꯅ ꯃꯊꯣꯏ ꯍꯥꯞꯅ ꯌꯦꯛꯂꯤꯕ, ꯅꯤꯉꯣꯜ ꯑꯣꯏꯕꯤ ꯀꯌꯥꯒꯤꯗꯤ ꯊꯋꯥꯏ ꯑꯣꯏꯔꯤꯕ, ꯃꯥꯏꯊꯣꯡꯒꯤꯗꯤ ꯆꯥꯟꯅꯕꯤ ꯃꯇꯥ, ꯃꯤꯠꯀꯤ ꯀꯥꯖꯜ, ꯆꯤꯟꯕꯥꯟꯒꯤ ꯂꯤꯞꯁꯇꯤꯛ ꯃꯐꯝ ꯆꯥꯅ ꯆꯥꯅ ꯁꯪꯂꯤ꯫ ꯍꯪꯒꯥꯝ ꯃꯄꯥꯜ ꯃꯆꯨꯒꯤ ꯃꯄꯥꯟ ꯅꯥꯏꯕ ꯐꯅꯦꯛꯇꯨꯗ ꯏꯟꯒꯨꯝꯅ ꯄꯥꯔꯕ ꯃꯆꯨ ꯃꯥꯟꯅꯕ ꯐꯤ ꯑꯗꯨꯅ ꯁꯥꯔꯤ ꯁꯦꯠꯅꯕ ꯍꯣꯠꯅꯔꯤ꯫ ꯊꯥꯗꯣꯏꯅ, "ꯏꯆꯦ ꯇꯧꯔꯛꯀꯦꯁꯦ, ꯈ꯭ꯋꯥꯡꯗꯣ ꯄꯥꯏꯌꯣ꯫" ꯗꯣꯂꯤꯁꯨ ꯍꯣꯏ ꯍꯥꯏꯕꯒꯤ ꯃꯇꯥꯒꯨꯝ ꯃꯆꯦꯗ ꯐꯤꯗꯨ ꯄꯤꯔꯤ꯫ ꯊꯥꯗꯣꯏꯅ ꯅꯤꯡꯊꯤꯅ ꯁꯦꯠꯄꯤꯕ ꯂꯣꯏꯔꯕꯗ ꯗꯣꯂꯤ ꯃꯤꯡꯁꯦꯜ ꯑꯗꯨꯗ ꯇꯨꯡꯃꯥꯡ ꯀꯣꯏꯌꯦꯡ ꯌꯦꯡꯂꯤ꯫ ꯊꯥꯗꯣꯏꯅ, "ꯐꯖꯔꯦ, ꯐꯖꯔꯦ, ꯏꯅꯥꯎꯅ ꯏꯍꯦꯟ ꯍꯦꯜꯂꯦ ꯂꯩꯀꯥꯏꯁꯤꯗ꯫" ꯗꯣꯂꯤꯁꯨ ꯃꯃꯣꯟ ꯅꯣꯛꯆꯩ, ꯑꯗꯨꯕꯨ ꯋꯥꯗꯤ ꯉꯥꯡꯗꯦ꯫ ꯃꯃꯥ ꯏꯕꯦꯝꯃꯁꯨ ꯆꯪꯂꯛꯇꯨꯅ ꯃꯆꯥꯒꯤ ꯃꯅꯥꯛꯇ ꯂꯦꯞꯂꯔꯦ꯫ ꯃꯃꯥꯅ, "ꯏꯆꯥꯗꯤ ꯑꯣꯟꯊꯣꯛꯅ ꯐꯖꯔꯦꯗ꯫ ꯑꯋꯥꯡꯒꯤ ꯆꯦ ꯃꯣꯝꯕꯤ ꯍꯣꯏꯁꯨꯅꯦ ꯊꯣꯛꯈ꯭ꯔꯕꯅꯤ꯫ ꯉꯁꯥꯏꯗꯒꯤ ꯃꯥꯏꯛꯁꯤꯗ ꯂꯩꯀꯥꯏꯒꯤ ꯂꯩꯁꯥꯕꯤ ꯊꯣꯔꯛꯑꯣꯅꯅꯦ ꯀꯣꯏꯂꯥꯎ ꯂꯥꯎꯔꯤꯕꯅꯤ꯫ ꯂꯥꯛꯑꯣ, ꯂꯥꯛꯑꯣ, ꯉꯥꯏꯍꯥꯛ ꯌꯥꯎꯔꯨꯔꯣ꯫ ꯑꯆꯧꯕꯤ, ꯃꯣꯔꯥꯗꯣ ꯀꯥꯏ ꯂꯩꯈ꯭ꯔꯦ? ꯄꯨꯊꯣꯔꯛꯑꯣꯀꯣ꯫" ꯊꯥꯗꯣꯏꯅ, "ꯏꯃꯥ, ꯑꯩ ꯄꯨꯊꯣꯔꯛꯑꯒꯦ꯫" ꯗꯣꯂꯤꯅ, "ꯊꯣꯛꯑꯁꯦ꯫ ꯏꯃꯥ, ꯑꯩꯁꯨ ꯀꯩꯁꯨ ꯀꯨꯏꯅ ꯆꯣꯡꯉꯣꯏꯗ꯫" ꯃꯃꯥ ꯃꯆꯥꯁꯤꯡꯗꯨ ꯍꯔꯥꯎ ꯍꯔꯥꯎ ꯊꯥꯕꯜ ꯃꯐꯝꯂꯣꯝꯗ ꯊꯣꯔꯛꯂꯤ꯫ ꯊꯥꯗꯣꯏꯅ, "ꯏꯃꯥ, ꯑꯩꯗꯤ ꯇꯟꯗꯣꯔꯤꯗ ꯇꯧꯔꯤꯁꯦ꯫" ꯃꯃꯥꯅ, "ꯅꯪꯗꯤ ꯀꯔꯤꯒꯤ ꯇꯟꯗꯣꯏꯕ? ꯊꯥꯕꯜ ꯆꯣꯡꯕꯁꯨ ꯌꯥꯎꯕ ꯅꯠꯇꯦ꯫ ꯉꯥꯏꯍꯥꯛ ꯐꯝꯂꯒ ꯌꯦꯡꯕꯕꯨ ꯀꯩꯗꯧꯔꯒꯦ?" ꯊꯥꯗꯣꯏꯅ, "ꯏꯃꯥ, ꯑꯗꯨꯏ ꯅꯠꯇꯦꯕ, ꯅꯌꯥ ꯅꯨꯄꯥꯗꯣ ꯂꯥꯛꯏ꯫" ꯃꯃꯥꯗꯨ ꯃꯆꯥꯒꯤ ꯃꯇꯧꯗꯨꯗ ꯅꯣꯛꯂꯒ, "ꯏꯍꯦ, ꯂꯥꯛꯆꯁꯅꯨ ꯀꯩꯅꯣ, ꯃꯥꯁꯨ ꯃꯔꯥꯏ ꯌꯦꯡꯖꯅꯤ꯫ ꯊꯣꯔꯛꯑꯣꯒ ꯍꯥꯏꯔꯛꯑꯗꯤ, ꯅꯅꯥꯎꯅꯨꯄꯤꯒ ꯉꯥꯏꯍꯥꯛ ꯊꯣꯛꯎꯁꯣ, ꯀꯩꯗꯧꯔꯒꯦ ꯑꯗꯨꯕꯣ?" "ꯂꯥꯛꯇ꯭ꯔꯁꯨ ꯌꯥꯕꯁꯤꯗꯕ, ꯑꯩꯗꯤꯅꯦ ꯌꯥꯝ ꯇꯟꯗꯣꯔꯤ, ꯃꯤꯅ ꯎꯔꯒ ꯚꯥꯞ ꯑꯥ ꯌꯧꯅꯈꯤꯅꯕ꯫ ꯊꯤꯗꯥ ꯑꯉꯥꯎꯕꯤꯁꯤꯗꯤ, ꯂꯩꯁꯥꯕꯤ ꯅꯠꯇꯗꯧꯅ ꯌꯦꯡꯉꯨꯅꯦ꯫" ꯁꯣꯝꯗ ꯗꯣꯂꯤꯗꯤ ꯃꯅꯨꯡꯗ ꯃꯃꯥꯟꯅꯕꯤꯁꯤꯡꯒ ꯊꯥꯕꯜ ꯍꯧꯗꯣꯛꯄꯒꯤ ꯆꯣꯡꯕ ꯍꯧꯈ꯭ꯔꯕꯅꯤ꯫ ꯃꯦꯟ ꯔꯣꯗꯀ ꯑꯣꯏꯔꯦ꯫ ꯑꯆꯠ ꯑꯋꯣꯡꯁꯤꯡꯁꯨ ꯑꯣꯈꯥꯛꯅ ꯂꯥꯛꯈ꯭ꯔꯦ꯫ ꯃꯆꯨ ꯇꯥꯅ ꯁꯤꯜ ꯂꯥꯡꯕ ꯑꯣꯏꯕꯅꯁꯨ ꯄꯥꯈꯪ ꯃꯆꯥ ꯀꯌꯥꯁꯨ ꯊꯨꯡꯂꯔꯦ꯫ ꯂꯩꯁꯦꯝꯕ ꯊꯥꯗꯣꯏꯗ ꯀꯣꯜ ꯇꯧꯔꯛꯂꯤ꯫ ꯊꯥꯗꯣꯏ ꯃꯈꯨꯠꯅ ꯄꯥꯏꯔꯤꯕ ꯐꯣꯟꯗꯨ ꯌꯦꯡꯂꯤ꯫ "ꯏꯃꯥ, ꯐꯣꯟ ꯇꯧꯔꯛꯏꯃꯤ꯫ ꯑꯕꯦꯁꯨ ꯆꯣꯡꯕ ꯆꯪꯈ꯭ꯔꯦ꯫ ꯑꯩꯗꯤꯕ?" ꯑꯁꯤ ꯍꯥꯏꯔꯒ ꯐꯣꯟꯗꯨ ꯔꯤꯁꯤꯞ ꯇꯧꯔꯤ꯫ ꯊꯥꯗꯣꯏꯅ, "ꯍꯜꯂꯣ, ꯗꯥ꯫" ꯂꯩꯁꯦꯝꯕꯅ, "ꯀꯥꯏꯋꯥꯏꯗ ꯐꯝꯒꯦ ꯅꯪꯕꯣ? ꯑꯆꯥꯄꯣꯠ ꯂꯩꯕꯤꯔꯛꯀꯦ ꯇꯧꯅꯦ꯫" "ꯁꯤꯕꯨ ꯀꯥꯏꯋꯥꯏ ꯍꯥꯏꯗꯣꯏꯅꯣ? ꯅꯨꯄꯤ ꯃꯌꯥꯝ ꯐꯝꯃꯤꯗꯣ ꯑꯗꯨꯗ ꯐꯝꯃꯦ꯫ ꯑꯆꯥꯄꯣꯠ ꯂꯩꯕꯤꯗ꯭ꯔꯁꯨ ꯌꯥꯔꯦꯗ꯫" "ꯏꯍꯦ, ꯅꯨꯄꯤ ꯃꯌꯥꯝ ꯃꯔꯛꯇ ꯐꯝꯗ꯭ꯔꯗꯤ ꯅꯨꯄꯥ ꯃꯔꯛꯇ ꯐꯝꯒꯗ꯭ꯔꯣ? ꯅꯣꯏ ꯁꯣꯔꯣꯛ ꯃꯆꯤꯟꯗꯣ ꯑꯗꯨꯗ ꯂꯥꯛꯑꯣ꯫" "ꯉꯥꯏꯈꯣ, ꯑꯩ ꯑꯕꯦ ꯊꯣꯔꯛꯑꯒ ꯂꯥꯛꯀꯦ꯫" "ꯍꯣꯏ, ꯍꯣꯏ, ꯑꯩ ꯂꯩꯁꯥꯕꯤ ꯃꯁꯛ ꯐꯖꯕ ꯂꯩꯕ꯭ꯔꯥ ꯌꯦꯡꯉꯝꯒꯦꯀꯣ, ꯅꯪ ꯉꯥꯏꯕ ꯑꯣꯏꯅ꯫" ꯑꯁꯤ ꯍꯥꯏꯔꯒ ꯐꯣꯟꯗꯨ ꯀꯛꯂꯤ꯫ ꯑꯗꯨꯒ ꯂꯩꯁꯦꯝꯕꯗꯨ ꯅꯣꯛꯂꯤ꯫ ꯊꯥꯗꯣꯏꯅ, "ꯑꯌꯥ, ꯀꯌꯥ ꯅꯨꯡꯁꯤꯗ꯭ꯔꯤꯅꯣ ꯌꯦꯡꯉꯣ꯫ ꯐꯣꯟꯗ ꯀꯛꯑꯦꯕ꯫ ꯅꯨꯄꯥꯅꯤꯅ ꯃꯃꯤꯠꯁꯦ ꯀꯣꯏꯑꯣꯠ ꯑꯣꯠꯇꯅ ꯀꯣꯏꯌꯦꯡ ꯌꯦꯡꯉꯝꯗꯣꯏꯅꯦ ꯌꯦꯡꯉꯣ꯫ ꯑꯩꯕꯨ ꯑꯝꯇ ꯊꯣꯛꯂꯨꯁꯤꯔꯅꯦ?" ꯊꯥꯗꯣꯏꯅ ꯃꯨꯔꯨꯝ ꯃꯨꯔꯨꯝ ꯁꯣꯟꯕꯗꯨꯗ ꯃꯃꯥꯅ, "ꯑꯆꯧꯕꯤ, ꯀꯩꯗꯧꯔꯦ?" "ꯏꯃꯥ, ꯀꯩꯁꯨ ꯇꯧꯗꯦꯗ꯫" ꯁꯣꯝꯗꯅ ꯗꯦꯕꯤꯠ ꯑꯃꯗꯤ ꯄ꯭ꯔꯦꯝꯗꯨ ꯊꯥꯕꯜ ꯌꯦꯡꯕ ꯆꯠꯁꯦ ꯍꯥꯏꯅꯗꯨꯅ ꯑꯅꯤꯗꯨ ꯒꯥꯔꯤ ꯊꯧꯗꯨꯅ ꯂꯥꯛꯂꯤ꯫ ꯄ꯭ꯔꯦꯝꯅ, "ꯀꯥꯏꯗ ꯆꯠꯁꯦꯕ?" ꯗꯦꯕꯤꯠꯅ, "ꯇꯤꯗꯤꯝ ꯂꯥꯏꯟꯗ ꯆꯠꯁꯦ꯫ ꯂꯝꯄꯥꯛꯀꯤ ꯎꯐꯨꯟꯗꯣ ꯇꯜꯂꯦꯕ꯫ ꯀꯣꯏꯂꯥ ꯃꯊꯛꯇ ꯑꯣꯏꯅ ꯆꯣꯡꯉꯒꯦ ꯃꯅꯥꯎ꯫" ꯄ꯭ꯔꯦꯝꯅ, "ꯍꯣꯏꯅꯦ, ꯆꯣꯡꯊꯔꯣ꯫ ꯐꯜꯂꯒꯦ ꯍꯦꯛꯇ꯫" ꯑꯅꯤꯗꯨ ꯁꯨꯝ ꯂꯥꯛꯄꯅ ꯀꯩꯁꯥꯝꯄꯥꯠꯇ ꯊꯥꯕꯜ ꯆꯣꯡꯂꯤꯕꯗꯨ ꯉꯥꯏꯍꯥꯛ ꯌꯦꯡꯂꯤ꯫ ꯗꯦꯕꯤꯠꯅ, "ꯑꯁ, ꯁꯤꯗꯤ ꯆꯣꯏꯍꯥ ꯉꯥꯛꯇ꯫ ꯃꯤꯠꯇ ꯑꯃꯨꯛ ꯆꯪꯗꯅ꯫" ꯄ꯭ꯔꯦꯝ ꯅꯣꯛꯂꯒ, "ꯊꯥꯕꯜ ꯍꯥꯏꯁꯦ ꯁꯤꯅꯤꯕꯣ꯫ ꯃꯣꯏꯒꯤꯗꯤ ꯅꯨꯡꯉꯥꯏꯖꯕꯤꯅꯤ꯫ ꯆꯣꯡꯉꯨꯆꯣ ꯀꯩꯅꯣ꯫ ꯁꯥꯔꯤ ꯁꯦꯠꯄꯤ, ꯀ꯭ꯂꯥꯁ 9 10 ꯀꯥꯕꯤ ꯑꯃ ꯄꯥꯏꯔꯒ꯫" "ꯇꯜꯂꯤꯗ ꯕ꯭ꯔꯣ, ꯑꯩꯒꯤ ꯄꯥꯝꯕꯣꯝꯁꯤꯅ ꯍꯩꯗꯠꯄꯗ ꯑꯃꯨꯛ ꯄꯥꯏꯊꯣꯛꯈꯤꯗꯅ꯫" "ꯅꯪꯒꯤ ꯋꯥꯇꯥꯁꯤꯁꯨ ꯈꯟꯅꯕ ꯌꯥꯏ꯫ ꯑꯗꯣ ꯏꯌꯥꯝꯕ, ꯇꯤꯗꯤꯝ ꯔꯣꯗꯀꯤꯗꯣ ꯑꯣꯏꯅ ꯍꯥꯏꯊꯔꯨꯁꯦ꯫" ꯑꯁꯨꯝꯅ ꯑꯅꯤꯗꯨ ꯒꯥꯔꯤ ꯊꯧꯔꯒ ꯑꯃꯨꯛ ꯂꯥꯛꯂꯤ꯫ ꯄ꯭ꯔꯦꯝ ꯁꯨꯝ ꯂꯥꯛꯄꯅ ꯗꯣꯂꯤꯕꯨ ꯅꯤꯡꯁꯤꯡꯂꯛꯂꯤ꯫ ꯂꯥꯞꯇꯛꯅ ꯃꯣꯏꯒꯤ ꯃꯌꯨꯝ ꯃꯌꯥꯗ ꯊꯥꯕꯜꯒꯤ ꯃꯩꯉꯥꯜ ꯑꯗꯨ ꯎꯔꯦ꯫ ꯄ꯭ꯔꯦꯝ ꯗꯦꯕꯤꯠꯅ ꯈꯥꯝꯃꯣ ꯍꯥꯏꯔꯛꯀꯗ꯭ꯔꯥ ꯈꯟꯕꯗ ꯃꯊꯥ ꯁꯥꯔꯤ꯫ ꯍꯥꯏꯕꯒ ꯇꯧꯕꯒ ꯗꯦꯕꯤꯠꯅ, "ꯏꯌꯥꯝꯕ, ꯑꯁꯤꯒꯤ ꯊꯥꯕꯜꯁꯦ ꯍꯥꯏꯐꯦꯠ ꯌꯦꯡꯈꯤꯁꯦ, ꯃꯤ ꯌꯥꯝꯃꯤꯅꯦ꯫" ꯄ꯭ꯔꯦꯝꯗꯨ ꯈꯨꯝꯐꯝ ꯈꯪꯗ꯭ꯔꯦ꯫ ꯀꯔꯤꯕꯨ ꯍꯥꯏꯔꯨꯅꯤ? ꯎꯄꯥꯏ ꯂꯩꯇ ꯂꯩꯇ ꯁꯣꯔꯣꯛꯀꯤ ꯋꯥꯡꯃꯗ ꯒꯥꯔꯤꯗꯨ ꯈꯥꯝꯂꯤ꯫ ꯊꯣꯡꯗꯨ ꯍꯥꯡꯗꯣꯛꯂꯒ ꯀꯨꯝꯊꯔꯗꯨꯅ ꯈꯣꯡꯊꯥꯡ ꯑꯗꯨꯁꯨ ꯇꯞꯅ ꯇꯞꯅ ꯃꯤꯌꯥꯝ ꯇꯤꯜꯂꯤꯕ ꯑꯗꯣꯝꯗ ꯊꯥꯡꯖꯤꯜꯂꯛꯂꯤ꯫ ꯁꯣꯝꯗ ꯗꯦꯕꯤꯠꯇꯤ ꯃꯨꯠ ꯑꯃꯗꯅꯤ ꯂꯩꯖꯔꯤꯕ꯫ ꯈꯨꯅꯤꯡꯗꯨ ꯀꯥꯡ ꯀꯥꯡꯗꯨꯅ ꯆꯣꯡꯂꯤꯕ ꯃꯌꯥꯝꯗꯨ ꯌꯦꯡꯂꯤ꯫ "ꯏꯌꯥꯝꯕ, ꯁꯤꯒꯤ ꯊꯥꯕꯜꯁꯤꯅ ꯃꯑꯣꯡ ꯃꯥꯜꯂꯤꯅꯦ꯫ ꯂꯩꯁꯥꯕꯤ ꯐꯖꯕ ꯈꯔꯗꯤ ꯌꯥꯎꯔꯦ꯫" ꯄ꯭ꯔꯦꯝꯁꯨ ꯋꯥꯗꯤ ꯉꯥꯡꯗꯅ ꯗꯦꯕꯤꯠꯀꯤ ꯅꯥꯀꯟꯗ ꯂꯦꯞꯂꯒ ꯌꯦꯡꯂꯤ꯫ ꯗꯣꯂꯤꯅ ꯃꯀꯣꯛ ꯋꯥꯏꯗ ꯆꯣꯡꯂꯤꯕꯗꯨ ꯃꯌꯦꯛ ꯁꯦꯡꯅ ꯎꯔꯛꯂꯤ꯫ ꯄ꯭ꯔꯦꯝ ꯃꯃꯤꯠ ꯀꯨꯞꯇꯅ ꯌꯦꯡꯂꯤ꯫ ꯗꯦꯕꯤꯠꯅ, "ꯏꯌꯥꯝꯕ, ꯑꯁꯤꯒꯤ ꯌꯦꯂꯣ ꯀꯂꯔꯒꯤ ꯁꯥꯔꯤ ꯁꯦꯠꯄꯤꯁꯦ ꯑꯦꯜꯕꯝꯒ ꯀꯨꯝꯕ ꯗꯣꯂꯤꯗꯨ ꯅꯠꯇ꯭ꯔꯣ? ꯐꯖꯩꯍꯦ!" ꯄ꯭ꯔꯦꯝ ꯗꯦꯕꯤꯠꯅ ꯉꯥꯡꯂꯤꯕꯗꯨ ꯇꯥꯗꯦ꯫ ꯗꯦꯕꯤꯠꯁꯨ ꯄ꯭ꯔꯦꯝꯅ ꯈꯨꯝꯗꯕꯗꯨꯗ ꯃꯁꯥꯗꯨ ꯄꯥꯏꯗꯨꯅ ꯅꯣꯝꯂꯤ꯫ "ꯏꯌꯥꯝꯕ, ꯏꯌꯥꯝꯕꯧ!" ꯄ꯭ꯔꯦꯝ ꯈꯪꯕꯣꯏ ꯂꯥꯛꯄꯣꯏ, "ꯍꯥꯎ, ꯀꯩꯗꯧꯔꯦ?" ꯗꯦꯕꯤꯠ ꯅꯣꯛꯂꯒ ꯈꯣꯟ ꯀꯜꯂꯞꯅ ꯍꯥꯏꯔꯛꯂꯤ, "ꯅꯨꯄꯤ ꯐꯖꯕ ꯎꯔꯕꯣ ꯃꯪꯂꯤꯗꯨꯕꯣ? ꯑꯁꯤꯒꯤ ꯌꯦꯂꯣ ꯁꯥꯔꯤ ꯁꯦꯠꯄꯤꯁꯦ ꯗꯣꯂꯤ ꯅꯠꯇ꯭ꯔꯣ?" ꯄ꯭ꯔꯦꯝ ꯗꯦꯕꯤꯠꯇ ꯌꯦꯡꯂꯒ, "ꯃꯥꯅꯦ꯫" ꯃꯁꯛꯁꯦ ꯃꯩ ꯇꯥꯔꯦꯍꯦ꯫ ꯑꯩ ꯑꯁꯤ ꯄꯥꯏꯔꯒ ꯆꯣꯡꯉꯨꯒꯦ꯫" ꯑꯁꯤ ꯍꯥꯏꯔꯝꯂꯒ ꯗꯦꯕꯤꯠꯁꯨ ꯆꯦꯟꯁꯤꯟꯈ꯭ꯔꯦ꯫ ꯄ꯭ꯔꯦꯝ ꯃꯆꯤꯟꯗ ꯇꯞꯅ ꯁꯣꯜꯂꯛꯂꯤ, "ꯀꯩꯅꯣ, ꯑꯩꯅ ꯃꯥ ꯎꯔꯒ ꯏꯁꯥꯗ ꯍꯥꯏꯉꯝ ꯇꯧꯉꯝꯗꯕ ꯏꯊꯤꯜ ꯑꯃ ꯐꯥꯎꯔꯤꯕꯁꯦ? ꯃꯁꯤꯕꯨ ꯅꯨꯡꯁꯤꯕ ꯍꯥꯏꯗꯨꯔꯥ? ꯅꯠꯇꯦ, ꯑꯩꯒꯤꯗꯤ ꯂꯦꯝꯕꯤ ꯂꯩꯔꯦ꯫ ꯂꯦꯝꯕꯤ ꯀꯣꯏꯔꯅꯤ꯫ ꯏꯪ ꯇꯞꯄꯤ, ꯒ꯭ꯌꯥꯟ ꯇꯥꯕꯤ, ꯌꯨꯝ ꯀꯣꯏꯒꯗꯕꯤ ꯑꯉꯥꯡꯗꯨꯅ ꯐꯩ꯫ ꯃꯣꯏꯒꯨꯝꯕ ꯅꯨꯄꯥ ꯈꯨꯗꯤꯡꯒꯤ ꯄꯪꯌꯥ ꯌꯥꯕꯤꯁꯤꯗꯤ ꯑꯩꯒꯤ ꯂꯥꯏꯐ ꯄꯥꯔꯠꯅꯔ ꯑꯣꯏꯒꯗꯕ ꯅꯠꯇꯦ꯫ ꯃꯁꯛ ꯐꯖꯔꯕꯁꯨ ꯂꯝꯆꯠ ꯂꯨꯗꯕ ꯃꯣꯏꯁꯤꯗꯤ ꯂꯧꯕꯤꯅꯕ ꯂꯩꯔꯣꯏ꯫ ꯉꯥꯏꯍꯥꯛꯀꯤ ꯁꯥꯟꯅꯄꯣꯠꯀꯨꯝꯕꯅꯤ꯫ ꯃꯁꯛꯁꯤ ꯌꯦꯡꯅꯤꯡꯗꯦ꯫ ꯑꯩ ꯒꯥꯔꯤ ꯃꯅꯨꯡꯗ ꯐꯝꯃꯒ ꯂꯩꯔꯨꯒꯦ꯫" ꯁꯣꯝꯗꯅ ꯗꯦꯕꯤꯠꯇꯨ ꯅꯝꯗꯅ ꯗꯣꯂꯤꯕꯨ ꯄꯥꯏꯔꯒ ꯆꯣꯡꯂꯤ꯫ ꯗꯦꯕꯤꯠꯅ, "ꯗꯣꯂꯤ ꯅꯠꯇ꯭ꯔꯣ?" ꯗꯣꯂꯤꯗꯨ ꯗꯦꯕꯤꯠꯇ ꯍꯥꯏꯐꯦꯠ ꯌꯦꯡꯂꯒ ꯀꯔꯤꯝꯇ ꯈꯨꯝꯂꯛꯇꯦ꯫ "ꯃꯤꯗꯤ ꯌꯥꯝ ꯄꯣꯡꯉꯤꯀꯣ, ꯈꯨꯝꯗꯦꯀꯣ? ꯅꯠꯇꯦ, ꯅꯥ ꯇꯥꯊꯤꯕ꯭ꯔꯣ?" ꯗꯣꯂꯤ ꯇꯞꯅ ꯍꯥꯏꯔꯛꯂꯤ, "ꯁꯣꯝ ꯗꯦꯕꯤꯠ ꯅꯠꯇ꯭ꯔꯣ? ꯃꯣꯗꯦꯜ ꯑꯣꯏꯕꯗꯣ?" ꯗꯦꯕꯤꯠꯇꯨ ꯍꯔꯥꯎꯅ ꯍꯥꯏꯔꯛꯂꯤ, "ꯃꯥꯅꯦ, ꯃꯥꯅꯦ꯫ ꯑꯩ ꯍꯥꯟꯅ ꯈꯪꯕꯤꯕ꯭ꯔꯣ?" ꯗꯣꯂꯤꯗꯨ ꯃꯈꯥ ꯇꯥꯅ ꯈꯨꯝꯃꯛꯇ꯭ꯔꯦ꯫ ꯗꯦꯕꯤꯠꯅ ꯑꯃꯨꯛ ꯇꯨꯃꯤꯟ ꯂꯩꯈ꯭ꯔꯦ꯫ "ꯇꯥꯗꯕ꯭ꯔꯣ ꯑꯩꯅ ꯍꯥꯏꯁꯦ? ꯃꯤꯁ ꯗꯣꯂꯤ?" ꯗꯣꯂꯤꯗꯨ ꯆꯣꯡꯂꯝꯕꯗꯒꯤ ꯃꯈꯨꯠꯇꯨ ꯊꯥꯗꯣꯛꯂꯒ ꯊꯣꯛꯈ꯭ꯔꯦ꯫ ꯗꯦꯕꯤꯠꯅ, "ꯑꯌꯥ, ꯕꯦꯔꯥꯒꯤ ꯅꯨꯄꯤꯅꯤ꯫ ꯕꯤꯠ ꯂꯩꯈꯠꯂꯀꯥꯟꯗ ꯕꯤꯠ ꯍꯥꯠꯂꯦ꯫" ꯁꯣꯝꯗꯅ ꯗꯣꯂꯤ ꯃꯃꯥꯍꯣꯏꯒꯤ ꯃꯅꯥꯛꯇ ꯂꯥꯛꯂꯤ꯫ ꯃꯃꯥꯅ, "ꯑꯕꯦ, ꯋꯥꯔꯕꯣ?" "ꯎꯝ, ꯆꯣꯡꯅꯤꯡꯗ꯭ꯔꯦ꯫" ꯃꯃꯥꯅ, "ꯉꯜꯂꯤꯗ, ꯀꯩꯅꯣꯅꯦ? ꯉꯍꯥꯟꯈꯩꯗꯤ ꯂꯣꯏꯐꯥꯎ ꯌꯥꯎꯗꯥꯏꯅꯦ? ꯄꯨꯡ 9:30 ꯇꯥꯕꯗ ꯉꯥꯏꯔꯦ꯫" ꯊꯥꯗꯣꯏꯅ, "ꯌꯥꯔꯦꯍꯦ, ꯏꯃꯥꯁꯤꯗꯤꯕ, ꯑꯉꯥꯡꯅ ꯆꯣꯡꯅꯤꯡꯗ꯭ꯔꯦ ꯍꯥꯏꯔꯒ꯫ ꯑꯕꯦ, ꯅꯇꯩꯗꯣ ꯉꯁꯥꯏꯗꯒꯤ ꯉꯥꯏ ꯂꯩꯔꯕꯅꯦ, ꯑꯝꯇ ꯊꯣꯛꯑꯁꯤ ꯂꯥꯛꯑꯣ꯫" ꯃꯃꯥꯗꯨ ꯅꯣꯛꯂꯒ, "ꯅꯆꯦꯁꯦ ꯅꯪ ꯊꯣꯔꯛꯄ ꯉꯥꯏꯕꯗ ꯋꯥꯖꯔꯕꯅꯤ꯫ ꯆꯠꯂꯨꯔꯣ, ꯆꯠꯂꯨꯔꯣ꯫" ꯗꯣꯂꯤꯁꯨ ꯅꯣꯛꯂꯒ, "ꯏꯇꯩꯁꯨ ꯂꯥꯛꯏꯔꯣ? ꯂꯥꯛꯑꯣ ꯆꯦ꯫" ꯑꯅꯤꯗꯨ ꯊꯣꯛꯃꯤꯟꯅꯔꯛꯂꯤ꯫ ꯊꯥꯗꯣꯏꯅ, "ꯀꯗꯥꯏ ꯂꯩꯈ꯭ꯔꯖꯥꯠꯅꯣ? ꯑꯩꯈꯣꯏꯒꯤ ꯍꯥꯏꯖꯤꯟꯐꯝꯁꯤꯗ ꯑꯗꯨꯝ ꯂꯩꯔꯝꯒꯦ ꯍꯥꯏꯕꯅꯦ꯫" ꯗꯣꯂꯤꯅ, "ꯐꯣꯟ ꯀꯣꯛ ꯇꯧꯁꯤꯜꯂꯨ ꯀꯩꯅꯣ꯫" ꯊꯥꯗꯣꯏ ꯂꯩꯁꯦꯝꯕꯗ ꯀꯣꯜ ꯇꯧꯔꯤ꯫ ꯂꯩꯁꯦꯝꯕꯅ, "ꯍꯜꯂꯣ, ꯌꯥꯔꯕꯣ? ꯅꯅꯥꯎꯄꯤ ꯊꯣꯔꯛꯑꯕꯣ?" ꯗꯗꯥ ꯀꯥꯏꯗ ꯂꯩꯒꯦ?" "ꯅꯣꯏꯔꯣꯝꯒꯤ ꯁꯣꯔꯣꯛ ꯋꯥꯡꯃꯗꯣ, ꯑꯗꯨꯒꯤ ꯗꯨꯀꯥꯟꯗꯨꯗ ꯂꯥꯛꯑꯣ꯫ ꯑꯩ ꯑꯆꯥꯄꯣꯠ ꯂꯩꯔꯤꯌꯦ꯫" "ꯍꯣꯏ, ꯍꯣꯏ꯫" ꯗꯣꯂꯤꯅ, "ꯆꯦ, ꯀꯥꯏꯗ ꯂꯩ ꯍꯥꯏꯅꯣ?" "ꯍꯣ, ꯁꯣꯔꯣꯛ ꯋꯥꯡꯃꯒꯤꯅꯦ ꯗꯨꯀꯥꯟꯁꯤꯗ꯫ ꯑꯁꯤꯅ ꯐꯔꯅꯤ꯫ ꯂꯥꯛꯑꯣ꯫ ꯃꯤꯅ ꯎꯔꯒ ꯃꯤꯋꯥ ꯉꯥꯡꯅꯗꯣꯏ ꯁꯔꯨꯛ꯫" ꯃꯆꯤꯟ ꯃꯅꯥꯎ ꯑꯗꯨ ꯁꯣꯔꯣꯛꯇꯣ ꯂꯥꯟꯊꯣꯛꯂꯒ ꯂꯥꯛꯂꯤ꯫ ꯎꯔꯦ, ꯂꯩꯁꯦꯝꯕꯅ ꯄꯣꯠ ꯂꯩꯔꯤꯕꯗꯨ꯫ ꯊꯥꯗꯣꯏꯅ, "ꯑꯁꯤꯗ ꯂꯩꯔꯤꯁꯤꯅꯦ꯫" ꯂꯩꯁꯦꯝꯕꯁꯨ ꯃꯃꯥꯏꯗꯨ ꯂꯩꯊꯣꯔꯛꯂꯤ꯫ "ꯂꯥꯛꯑꯣ, ꯑꯄꯥꯝꯕ ꯑꯆꯥꯄꯣꯠ ꯈꯜꯂꯣ ꯂꯥꯛꯑꯣ꯫" ꯗꯣꯂꯤꯁꯨ ꯅꯣꯛꯐꯦꯠ ꯇꯧꯅ ꯃꯆꯦꯒ ꯆꯪꯁꯤꯜꯂꯛꯂꯤ꯫ ꯂꯩꯁꯦꯝꯕꯅ ꯃꯤ ꯀꯧꯕꯗꯨ ꯇꯥꯕꯗ ꯅꯥꯀꯟꯗ ꯆꯨꯔꯨꯞ ꯆꯝꯂꯝꯕ ꯅꯨꯄꯥꯗꯨꯁꯨ ꯃꯩꯈꯨꯗꯨ ꯑꯃꯨꯔꯛ ꯆꯤꯡꯂꯒ ꯈꯪꯂꯩ ꯂꯩꯊꯣꯔꯛꯂꯤ꯫ ꯗꯣꯂꯤꯗꯤ ꯅꯥꯀꯟꯒꯤ ꯅꯨꯄꯥꯗꯨꯗ ꯃꯃꯤꯠ ꯂꯥꯎꯊꯣꯛꯂꯒ ꯌꯦꯡꯂꯤ꯫ ꯅꯨꯄꯥꯗꯨꯁꯨ ꯗꯣꯂꯤꯗ ꯌꯦꯡꯂꯤ꯫ ꯃꯤꯠꯀ ꯃꯤꯠꯀ ꯃꯤꯠꯆꯥꯟꯅꯔꯤ꯫ ꯂꯩꯁꯦꯝꯕꯅ, "ꯊꯥꯗꯣꯏ, ꯅꯪꯒꯤ ꯅꯅꯥꯎꯄꯤꯗꯨ ꯅꯠꯇ꯭ꯔꯣ? ꯃꯥꯗꯤ ꯌꯥꯝ ꯐꯖꯩꯅ꯫ ꯀꯩ ꯃꯤꯡ ꯀꯧꯒꯦ?" ꯂꯩꯁꯦꯝꯕꯅ ꯋꯥ ꯉꯥꯡꯂꯛꯄꯗꯨꯗ ꯗꯣꯂꯤꯗꯣ ꯒ꯭ꯌꯥꯟ ꯈꯪꯂꯥꯛ ꯂꯥꯛꯂꯤ꯫ "ꯍꯥ, ꯏꯇꯦ, ꯑꯩ ꯗꯣꯂꯤ ꯀꯧꯏ꯫" ꯂꯩꯁꯦꯝꯕꯗꯤ ꯏꯇꯩꯒ ꯀꯧꯔꯛꯄꯗꯨꯗ ꯍꯔꯥꯎꯖꯕꯁꯨ ꯐꯥꯎꯔꯤ꯫ ꯊꯥꯗꯣꯏꯅ, "ꯑꯩꯅ ꯍꯥꯏꯗ꯭ꯔꯣ, ꯑꯩꯈꯣꯏꯒꯤ ꯏꯅꯥꯎꯗꯤ ꯑꯩꯉꯣꯟꯗꯒꯤ ꯍꯦꯟꯅ ꯁꯥꯊꯤꯅ ꯐꯖꯕꯅꯤꯅ?" ꯅꯥꯀꯟꯗꯒꯤ ꯂꯥꯞꯇꯛꯅ ꯗꯦꯕꯤꯠꯅ ꯃꯈꯣꯜꯗꯨ ꯏꯍꯧ ꯍꯧꯈꯩ ꯍꯥꯏꯔꯛꯂꯤ, "ꯃꯌꯥꯝꯕ, ꯆꯠꯂꯁꯤ ꯂꯥꯛꯑꯣ, ꯕꯤꯠꯀ ꯂꯩꯇꯦ꯫ ꯗꯣꯂꯤꯗꯨ ꯔꯥꯎꯟ ꯑꯃ ꯄꯥꯏꯔꯝꯃꯒ ꯋꯥꯔꯤ ꯁꯥꯔꯨꯕ꯭ꯔꯕꯨꯅꯦ? ꯃꯅꯥ ꯄꯪꯕ꯭ꯔꯥ ꯈꯪꯗꯦ ꯋꯥꯅꯤ, ꯈꯨꯝꯗꯕꯤꯗ ꯆꯣꯡꯉꯤꯗꯣ, ꯊꯥꯗꯠꯂꯝꯃꯒ ꯊꯣꯛꯈꯤꯕ꯫" ꯋꯥꯗꯨ ꯍꯥꯏꯕ ꯂꯣꯏꯗ꯭ꯔꯤꯉꯩ ꯗꯣꯂꯤꯅ ꯂꯦꯞꯂꯤꯕꯗꯨ ꯎꯔꯛꯂꯤ꯫ ꯗꯣꯂꯤ, ꯂꯩꯁꯦꯝꯕ, ꯊꯥꯗꯣꯏ ꯑꯃꯗꯤ ꯄ꯭ꯔꯦꯝ ꯗꯦꯕꯤꯠꯇ ꯄꯨꯟꯅ ꯌꯦꯡꯂꯛꯂꯤ꯫ ꯗꯦꯕꯤꯠ ꯀꯩꯁꯨ ꯈꯪꯗꯕ ꯁꯥꯔꯒ ꯄ꯭ꯔꯦꯝꯒꯤ ꯃꯅꯥꯛꯇ ꯆꯪꯁꯤꯜꯂꯛꯂꯤ꯫ ꯑꯗꯨꯒ ꯋꯥꯍꯩꯗꯨ ꯁꯦꯝꯗꯣꯛꯂꯒ ꯍꯥꯏꯔꯛꯂꯤ, "ꯑꯌꯥꯕꯅꯦꯕ ꯑꯗꯨ ꯅꯨꯄꯤꯗꯣ꯫ ꯉꯁꯥꯏꯅ ꯃꯥꯅ ꯂꯥꯛꯑꯣꯅ ꯂꯥꯛꯏꯅꯦ꯫ ꯍꯌꯦꯡ ꯅꯨꯡꯉꯥꯏꯗꯣꯏꯅꯦ ꯃꯥ꯫ ꯑꯗꯣ ꯂꯥꯛꯑꯣ, ꯆꯠꯂꯁꯤ꯫" ꯄ꯭ꯔꯦꯝꯁꯨ ꯉꯁꯥꯏꯗꯒꯤ ꯈꯣꯡ ꯊꯥꯡꯗꯣꯛꯅꯤꯡꯂꯝꯕꯒ ꯇꯥꯟ ꯆꯥꯔꯦ ꯈꯟꯅ, "ꯂꯥꯛꯑꯣ, ꯆꯠꯂꯁꯤ꯫" ꯑꯁꯤ ꯍꯥꯏꯔꯒ ꯑꯅꯤꯗꯨ ꯃꯐꯝ ꯑꯗꯨꯗꯒꯤ ꯊꯣꯛꯈ꯭ꯔꯦ꯫ ꯂꯩꯁꯦꯝꯕ ꯆꯠꯈ꯭ꯔꯤꯕ ꯑꯅꯤꯗꯨꯗ ꯌꯦꯡꯂꯒ ꯍꯥꯏꯔꯛꯂꯤ, ꯑꯁꯤꯒꯤ ꯑꯉꯥꯡꯁꯤ ꯉꯁꯥꯏ ꯅꯉꯣꯟꯗ ꯊꯦꯡꯖꯤꯜꯂꯝꯕ ꯃꯁꯥ ꯐꯟꯕ ꯑꯉꯥꯡꯗꯣ ꯃꯥꯟꯈ꯭ꯔꯦꯗ꯫" ꯊꯥꯗꯣꯏꯅ, "ꯑꯩꯁꯨ ꯃꯥꯜꯂꯦ, ꯑꯣꯏꯔꯝꯅꯤꯌꯦ꯫" ꯗꯣꯂꯤꯅ ꯋꯥꯗꯨ ꯊꯩꯗꯣꯛꯂꯒ, "ꯏꯇꯦ, ꯏꯇꯩꯗꯤ ꯍꯜꯂꯗꯣꯏꯔꯣ?" ꯂꯩꯁꯦꯝꯕꯅ, "ꯅꯣꯏ ꯆꯪꯒꯗꯕ ꯑꯣꯏꯔꯗꯤ ꯍꯜꯂꯗꯧꯅꯦ, ꯆꯪꯂꯣꯏ ꯍꯥꯏꯔꯒꯅ ꯉꯥꯏꯍꯥꯛ ꯂꯩꯈꯤꯒꯦ꯫" ꯊꯥꯗꯣꯏꯅ, "ꯑꯩꯈꯣꯏ ꯆꯪꯂꯗꯧꯅꯦ꯫ ꯗꯗꯥ, ꯌꯨꯝꯗ ꯏꯃꯥ ꯃꯊꯟꯇ ꯂꯩꯍꯧꯔꯤꯗꯣ ꯀꯥꯎꯅꯣꯕ꯫" ꯂꯩꯁꯦꯝꯕ ꯅꯣꯛꯂꯒ ꯍꯥꯏꯔꯛꯂꯤ, "ꯅꯣꯏ ꯆꯦꯁꯦ ꯃꯅꯦꯝꯄꯣꯛꯀ ꯅꯨꯡꯁꯤꯔꯛꯏꯁꯦ ꯌꯦꯡꯉꯨꯅꯦ꯫" ꯊꯥꯗꯣꯏꯗꯨ ꯃꯅꯥꯎꯒꯤ ꯃꯃꯥꯡꯗ ꯏꯀꯥꯏꯈ꯭ꯔꯦ꯫ ꯗꯣꯂꯤꯁꯨ ꯅꯣꯛꯂꯒ, "ꯏꯇꯩ, ꯅꯨꯡꯁꯤꯗ꯭ꯔꯗꯤ ꯀꯩꯅꯣ? ꯏꯆꯦꯗꯤ ꯌꯥꯝ ꯆꯝꯖꯕꯅꯦ꯫ ꯅꯣꯡꯃꯇ ꯊꯥꯕꯜ ꯆꯣꯡꯕ ꯐꯥꯎ ꯌꯥꯎꯖꯗꯕꯅꯦ꯫" ꯂꯩꯁꯦꯝꯕꯅ, "ꯑꯗꯨꯅꯕꯨꯅꯦ, ꯅꯇꯩꯅ ꯐꯥꯔꯒ ꯂꯧꯔꯗꯧꯅꯦ꯫ ꯍꯧꯖꯤꯛ ꯃꯇꯝꯗ ꯒ꯭ꯌꯥꯟ ꯇꯥꯕꯤ ꯏꯃꯨꯡ ꯄꯨꯗꯧꯕꯤ ꯅꯨꯄꯤꯁꯦ ꯑꯇꯥꯡꯕꯅꯤ꯫ ꯂꯣꯏꯔꯦ ꯑꯩꯈꯣꯏ ꯃꯅꯤꯄꯨꯔꯁꯦ꯫ ꯑꯉꯥꯡꯁꯤꯡꯁꯤꯅ ꯏꯊꯛ ꯏꯔꯥꯡꯗ ꯂꯣꯏꯅ ꯇꯥꯎꯔꯦ꯫ ꯌꯨꯝꯕꯥꯜꯂꯣꯟꯒ ꯑꯃꯠꯇ ꯈꯪꯗ꯭ꯔꯦ꯫ ꯅꯨꯄꯥ ꯑꯩꯈꯣꯏꯁꯨ ꯏꯪ ꯇꯞꯄꯤ, ꯌꯨꯝ ꯀꯣꯏꯗꯧꯕ ꯅꯨꯄꯤ ꯄꯥꯝꯃꯦ꯫ ꯌꯨꯝ ꯀꯣꯏꯔꯣꯏꯗꯕ ꯏꯔꯥꯡꯗ ꯇꯥꯎꯕ ꯅꯨꯄꯤꯗꯤ ꯌꯨꯝꯒꯤ ꯃꯧ ꯑꯣꯏꯍꯟꯕꯗ ꯀꯤꯅꯦ꯫ ꯌꯨꯝ ꯍꯦꯛꯇ ꯀꯥꯏꯔꯛꯇꯧꯅꯤ꯫ ꯑꯗꯨꯅ ꯅꯣꯏꯁꯨ ꯒ꯭ꯌꯥꯟ ꯇꯥꯎꯀꯣ꯫" ꯊꯥꯗꯣꯏꯅ, "ꯑꯁ, ꯗꯥ, ꯌꯥꯔꯦꯕ꯫ ꯀꯩꯅꯣ ꯉꯥꯡꯉꯤ ꯃꯌꯥꯝꯗꯨꯕꯣ?" ꯂꯩꯁꯦꯝꯕꯒꯤ ꯋꯥꯍꯩꯗꯨꯅ ꯗꯣꯂꯤꯗꯤ ꯃꯥꯒꯤꯗꯃꯛ ꯇꯥꯏꯑꯣꯟꯅꯔꯗꯨꯅ ꯊꯋꯥꯏ ꯅꯨꯡꯉꯥꯏꯇꯕ ꯑꯃ ꯐꯥꯎꯔꯛꯂꯤ꯫ ꯂꯩꯁꯦꯝꯕꯅ, "ꯂꯥꯛꯑꯣ, ꯅꯣꯏꯅ ꯆꯥꯅꯤꯡꯕꯗꯣ ꯈꯜꯂꯣ, ꯑꯩ ꯂꯩꯊꯔꯝꯃꯒꯦ꯫ ꯑꯩꯅꯕꯨꯗꯤ ꯈꯔ ꯍꯥꯏꯈ꯭ꯔꯕꯅꯤ꯫" ꯑꯁꯨꯝꯅ ꯊꯥꯗꯣꯏꯍꯣꯏꯁꯨ ꯂꯩꯁꯦꯝꯕꯅ ꯑꯆꯥꯄꯣꯠ ꯈꯔ ꯂꯩꯔꯒ ꯄꯤꯔꯝꯂꯤ꯫ ꯁꯣꯝꯗ ꯄ꯭ꯔꯦꯝꯗꯤ ꯂꯋꯥꯏ ꯁꯥꯠꯈ꯭ꯔꯕꯅꯤ꯫ ꯒꯥꯔꯤꯗꯨ ꯊꯨꯅ ꯊꯧꯔꯒ ꯂꯥꯛꯂꯤ꯫ ꯄ꯭ꯔꯦꯝꯅ, "ꯌꯨꯝ ꯍꯜꯂꯁꯤꯀꯣ, ꯑꯩ ꯋꯥꯔꯦꯕ꯫ ꯅꯪꯅ ꯃꯔꯣꯜ ꯑꯃ ꯅꯈꯣꯟ ꯈꯨꯆꯥꯎꯗꯨꯒ꯫ ꯗꯣꯂꯤ ꯂꯩꯔꯤꯗꯨ ꯎꯗ꯭ꯔꯕ? ꯐꯖꯅ ꯆꯣꯞꯄꯤ꯫" "ꯎꯍꯧꯗ꯭ꯔꯤꯅꯦ ꯏꯌꯥꯝꯕ, ꯇꯥꯕꯨ ꯇꯥꯔꯝꯒꯗ꯭ꯔꯣ?" "ꯇꯥꯗ꯭ꯔꯗꯤ ꯀꯩꯅꯣ, ꯑꯩꯒ ꯄꯨꯟꯅ ꯂꯦꯞꯄꯒ꯫ ꯑꯩꯅ ꯇꯥꯔꯒ ꯃꯣꯏꯅ ꯀꯃꯥꯏꯅ ꯇꯥꯔꯣꯏꯗꯣꯏꯅꯣ?" "ꯁꯤꯔꯝꯅꯤꯗ, ꯆꯠꯂꯁꯤ ꯌꯨꯝꯗ꯫ ꯉꯁꯤꯁꯦ ꯗꯥꯎ ꯀꯌꯥ ꯌꯥꯗꯦ꯫" ꯄ꯭ꯔꯦꯝ ꯉꯁꯤꯒꯤ ꯃꯇꯧꯁꯤ ꯃꯥꯁꯨ ꯏꯀꯥꯏ ꯅꯨꯡꯁꯤ ꯌꯥꯅꯔꯦ꯫ ꯒꯥꯔꯤꯗꯨ ꯊꯧꯅ ꯊꯧꯅ ꯉꯁꯥꯏ ꯊꯦꯡꯅꯈꯤꯕꯗꯨ ꯅꯤꯡꯁꯤꯡꯂꯤ꯫ ꯃꯊꯟꯗ ꯑꯃꯨꯛꯁꯨ ꯈꯜꯂꯤ, "ꯇꯥꯏꯃꯤꯡ ꯆꯥꯗꯅ ꯍꯦꯛ ꯎꯏꯗ꯫ ꯃꯤꯅ ꯁꯣꯝꯗ ꯆꯨꯔꯨꯞ ꯆꯤꯡꯂꯤꯉꯩꯁꯤꯗ ꯀꯔꯣꯝꯗ ꯍꯩꯖꯤꯜꯂꯛꯏꯅꯣꯕ? ꯃꯣꯏ ꯃꯆꯤꯟ ꯃꯅꯥꯎ ꯑꯅꯤꯃꯛ ꯅꯨꯄꯥ ꯀꯔꯕꯥꯔ ꯇꯧꯔ ꯂꯩꯔ ꯃꯥꯜꯂꯤ꯫ ꯅꯨꯄꯤꯁꯤꯡꯁꯦ ꯉꯝꯗꯤ ꯉꯝꯃꯤꯀꯣ, ꯃꯁꯥꯒꯤ ꯏꯖꯠꯀ ꯃꯋꯥ ꯂꯧꯕ ꯖꯥꯠ ꯅꯠꯇꯦ꯫" ꯗꯣꯂꯤ ꯍꯣꯏꯁꯨ ꯃꯌꯨꯝ ꯆꯪꯉꯛꯇꯨꯅ ꯃꯐꯤ ꯍꯣꯡꯂꯒ ꯄꯣꯊꯥꯅꯕ ꯇꯧꯔꯤ꯫ ꯊꯥꯗꯣꯏꯁꯨ ꯑꯆꯥꯄꯣꯠ ꯈꯔ ꯄꯥꯏꯔꯒ ꯗꯣꯂꯤꯒꯤ ꯐꯃꯨꯡ ꯑꯗꯨꯗ ꯐꯝꯂꯒ ꯆꯥꯁꯤ ꯍꯥꯏꯕꯒꯤ ꯃꯑꯣꯡꯗ ꯃꯀꯨꯗꯨ ꯈꯣꯛꯂꯤ꯫ ꯊꯥꯗꯣꯏꯅ, "ꯅꯇꯩꯗꯣ ꯀꯃꯥꯏ ꯇꯧꯒꯦ?" "ꯌꯥꯝ ꯆꯤꯡꯂꯦꯝꯃꯦ, ꯃꯁꯛꯁꯨ ꯐꯖꯩ, ꯒ꯭ꯌꯥꯟꯁꯨ ꯇꯥꯔꯝꯒꯗꯕ ꯃꯥꯜꯂꯤ꯫" "ꯒ꯭ꯌꯥꯟꯕꯨꯗꯤ ꯇꯥꯏꯌꯦ, ꯑꯗꯨꯗ ꯌꯨ ꯈꯔ ꯊꯛꯄ ꯃꯥꯜꯂꯤ꯫" "ꯌꯨꯕꯨꯗꯤ ꯅꯨꯄꯥꯅꯤꯅ ꯊꯛꯂꯝꯅꯤ꯫ ꯏꯆꯦꯅ ꯍꯌꯦꯡꯋꯥꯏ ꯊꯛꯇꯅꯕ ꯍꯥꯏꯔꯒ ꯂꯣꯏꯔꯦ꯫" "ꯑꯗꯣ ꯉꯁꯥꯏ ꯅꯨꯄꯥ ꯃꯆꯥ ꯑꯃꯅ ꯗꯣꯂꯤ ꯀꯥꯏꯅ ꯄꯜꯂꯤꯗꯣ ꯅꯪꯉꯣꯟꯗꯔꯣ?" "ꯈꯪꯗꯦꯗ, ꯑꯉꯥꯎꯕ ꯑꯣꯏꯔꯝꯅꯤꯌꯦ꯫ ꯑꯩꯗꯤ ꯅꯪꯉꯣꯟꯗꯒ ꯉꯥꯡꯉꯤꯔꯅ ꯈꯜꯂꯤꯅꯦ꯫ ꯏꯃꯥꯗꯤ ꯇꯨꯝꯈ꯭ꯔꯖꯥꯠꯂꯣ? ꯏꯆꯦ, ꯏꯃꯥꯗ ꯈꯔ ꯄꯤꯖꯧꯁꯣ꯫" "ꯍꯣ, ꯃꯥꯅ ꯆꯥꯅꯤꯡꯕꯈꯩꯅꯦ ꯂꯣꯏꯅ ꯂꯧꯍꯧꯔꯕꯅꯦ꯫ ꯅꯇꯩꯗꯣ ꯌꯧꯗ꯭ꯔꯤꯖꯥꯠꯂꯣ? ꯃꯦꯁꯦꯖꯀ ꯊꯥꯔꯛꯇꯤꯌꯦ꯫ ꯑꯃꯨꯛ ꯊꯥꯕꯜ ꯃꯐꯝ ꯑꯇꯣꯞꯄꯗ ꯌꯦꯡꯂꯝꯗꯅ꯫" ꯗꯣꯂꯤ ꯃꯆꯦꯒꯤ ꯃꯇꯧꯗꯨ ꯎꯔꯒ ꯃꯃꯣꯟ ꯅꯣꯛꯆꯔꯤ꯫ "ꯆꯦ, ꯐꯣꯟ ꯀꯣꯛ ꯇꯧ ꯀꯩꯅꯣ?" "ꯇꯜꯂꯤꯗ, ꯌꯥꯝ ꯉꯥꯏꯉꯝꯗꯕ ꯇꯥꯔꯣꯏꯗ꯭ꯔꯣ?" "ꯍꯩꯃꯥ, ꯑꯗꯨꯕꯨ ꯀꯩꯗꯧꯋꯤꯒꯦ? ꯑꯇꯣꯞꯄꯁꯨ ꯅꯠꯇꯕꯗꯨꯕꯣ꯫ ꯀꯣꯛ ꯇꯧꯁꯤꯜꯂꯣ꯫ ꯑꯗꯨꯅ ꯐꯔꯗ꯭ꯔꯥ?" ꯊꯥꯗꯣꯏ ꯍꯧꯒꯠꯂꯒ ꯃꯥꯒꯤ ꯐꯃꯨꯡ ꯑꯗꯨꯗ ꯀꯥꯈꯠꯇꯨꯅ ꯐꯣꯟꯗꯨ ꯇꯧꯈ꯭ꯔꯦ꯫ ꯗꯣꯂꯤꯁꯨ ꯉꯁꯥꯏ ꯄ꯭ꯔꯦꯝ ꯂꯩꯔꯝꯕ ꯑꯃꯗꯤ ꯗꯦꯕꯤꯠꯅ ꯍꯥꯏꯈꯤꯕꯁꯤꯡ ꯑꯗꯨ ꯅꯤꯡꯁꯤꯡꯂꯛꯂꯤ꯫ ꯋꯥꯈꯜꯗꯁꯨ ꯃꯊꯟꯇ ꯈꯟꯖꯔꯤ, "ꯅꯨꯄꯥ ꯅꯣꯏꯁꯦ ꯑꯉꯛꯄꯅꯤ꯫ ꯅꯨꯄꯤꯕꯨ ꯁꯥꯟꯅꯄꯣꯠꯀꯨꯝ ꯈꯟꯕꯤꯕ꯫ ꯅꯨꯡꯁꯤꯕꯒꯤꯗꯃꯛ ꯅꯣꯏꯅ ꯍꯥꯏꯕ ꯌꯥꯔꯨꯔꯒꯅ ꯑꯣꯛꯇꯕꯤꯅꯦ ꯑꯃꯨꯛꯁꯨ ꯍꯥꯏꯕꯤꯕ꯫ ꯃꯗꯨꯗꯐꯥꯎ ꯄꯦꯟꯗ꯭ꯔꯗꯨꯅ ꯅꯃꯥꯟꯅꯕ ꯊꯥꯗꯣꯛꯂꯒ ꯑꯩꯕꯨ ꯑꯃꯨꯛꯁꯨ ꯌꯣꯜꯂꯤꯕꯅꯤꯀꯣ꯫ ꯅꯨꯄꯥꯗꯣ ꯅꯪꯅ ꯊꯥꯖꯤꯜꯂꯛꯄ ꯁꯣꯏꯗꯅ ꯑꯣꯏꯔꯝꯒꯅꯤ꯫ ꯗꯥ ꯄ꯭ꯔꯦꯝ, ꯅꯪ ꯌꯥꯝꯅ ꯐꯠꯇꯦ꯫ ꯅꯪꯅ ꯑꯁꯨꯝꯅ ꯑꯣꯟꯈꯤꯅꯤ ꯍꯥꯏꯕꯗꯤ ꯑꯩꯁꯨ ꯈꯜꯂꯨꯗꯕꯅꯤ꯫ ꯏꯁꯥꯒꯤ ꯏꯖꯠꯄꯨ ꯆꯦꯛꯁꯤꯟꯍꯧꯗꯕ ꯑꯩꯗꯤ ꯑꯗꯨꯃꯛ ꯃꯌꯥꯝꯒꯤ ꯀꯔꯦꯝꯅꯐꯝ ꯑꯣꯏꯅ ꯂꯦꯟꯖꯕ ꯇꯥꯕꯅꯤ꯫" ꯊꯋꯥꯏ ꯅꯨꯡꯉꯥꯏꯇ ꯅꯨꯡꯉꯥꯏꯇ ꯑꯗꯨꯃꯛ ꯇꯨꯝꯈ꯭ꯔꯦ꯫ ꯁꯣꯝꯗꯅ ꯂꯩꯁꯦꯝꯕꯅ, "ꯌꯧꯔꯦꯕ, ꯏꯃꯥꯅ ꯉꯥꯏꯔꯝꯃꯤ ꯊꯣꯡꯒꯥꯟꯗ꯫" ꯊꯥꯗꯣꯏꯅ, "ꯅꯨꯡꯁꯤꯗ꯭ꯔꯣ ꯏꯃꯥꯗꯣ? ꯃꯆꯥꯅꯨꯄꯥ ꯍꯅꯨꯕꯁꯤꯅ ꯑꯣꯠꯄꯤꯔꯦ꯫" "ꯑꯦ, ꯑꯩꯅ ꯀꯥꯏꯗ ꯑꯣꯠꯂꯤꯕ? ꯑꯗꯨꯝ ꯄꯥꯏꯌꯨꯀꯣ, ꯑꯩ ꯐꯤ ꯍꯣꯡꯒꯦ꯫" "ꯊꯝꯃꯒꯦ ꯑꯗꯨꯗꯤ꯫" "ꯊꯝꯕ ꯌꯥꯔꯣꯏꯀꯣ, ꯑꯩ ꯂꯥꯎꯠ ꯁ꯭ꯄꯤꯀꯔ ꯊꯥꯔꯤꯕꯅꯤ꯫" "ꯑꯉꯥꯡꯁꯨ ꯐꯃꯨꯡꯗ ꯇꯨꯝꯃꯤ ꯍꯥꯏꯕ꯫" "ꯇꯨꯝꯁꯅꯨ ꯀꯩꯅꯣ, ꯅꯪꯗꯤ ꯑꯉꯥꯡ ꯅꯠꯇꯦꯗꯅ꯫ ꯅꯨꯡꯁꯤꯅꯕ ꯍꯥꯏꯁꯦ ꯑꯍꯜꯒꯤ ꯃꯊꯧꯅꯤ꯫ ꯈꯔ ꯇꯥꯁꯅꯨ, ꯃꯣꯏꯁꯨ ꯍꯩꯖꯤꯟꯅꯕ ꯍꯌꯦꯡꯋꯥꯏ꯫" ꯊꯥꯗꯣꯏ ꯃꯃꯤꯠ ꯑꯅꯤꯗꯨ ꯈꯨꯖꯤꯜꯂꯒ ꯃꯥꯏꯊꯣꯡꯗꯨ ꯍꯥꯏꯐꯦꯠ ꯃꯣꯃꯣꯟ ꯇꯧꯔꯤ꯫ "ꯑꯗꯣ, ꯏꯃꯥꯕꯨ ꯇꯨꯝꯍꯧꯔꯕꯣ?" "ꯎꯝ, ꯐꯃꯨꯡ ꯆꯪꯈ꯭ꯔꯦ꯫ ꯑꯩꯁꯨ ꯈꯣꯡ ꯈꯨꯠꯁꯦ ꯍꯥꯝꯗꯣꯛꯑꯒ ꯐꯃꯨꯡ ꯆꯪꯒꯗꯧꯅꯤ꯫" "ꯂꯣꯏꯁꯤꯟꯖꯔꯣ, ꯊꯦꯡꯉꯤ꯫ ꯍꯌꯦꯡꯗꯤ ꯑꯩꯁꯨ ꯑꯉꯥꯡ ꯇꯨꯏꯁꯟ ꯇꯧꯗꯣꯏꯅꯤ꯫ ꯉꯁꯤꯗꯤ ꯆꯩꯔꯥꯎꯕꯅꯤꯅ ꯁꯨꯇꯤ ꯂꯣꯏꯅ ꯊꯥꯔꯤ꯫" "ꯐꯔꯦꯁꯦ, ꯄꯣꯊꯥꯖꯔꯣ ꯅꯪꯁꯨ꯫ ꯑꯩꯁꯨ ꯇꯨꯝꯅꯕ ꯃꯦꯁꯦꯖ ꯊꯥꯔꯝꯃꯒꯦ꯫" ꯑꯁꯨꯝꯅ ꯃꯇꯝ ꯈꯔ ꯍꯧꯈ꯭ꯔꯦ꯫ ꯗꯣꯂꯤꯁꯨ ꯀ꯭ꯂꯥꯁ 12 ꯀꯥꯔꯅꯤ ꯍꯥꯏꯗꯨꯅ ꯍꯣꯁꯇꯦꯜꯗ ꯊꯤꯟꯅꯕ ꯇꯧꯔꯤ꯫ ꯃꯄꯥꯅ, "ꯑꯕꯦ, ꯅꯣꯏꯕꯨ ꯂꯣꯏꯗ꯭ꯔꯤꯕꯣ?" ꯗꯣꯂꯤꯅ, "ꯂꯣꯏꯗꯣꯔꯦ ꯕꯕꯥ꯫" ꯅꯥꯎꯕꯅ, "ꯆꯦꯝꯆꯥ, ꯑꯩꯅ ꯑꯃꯨꯛ ꯌꯨꯝꯗ ꯂꯩꯔꯕꯅꯤꯅ ꯅꯪꯅ ꯑꯃꯨꯛ ꯍꯣꯁꯇꯦꯜ ꯆꯠꯇꯣꯔꯦꯅꯦꯀꯣ?" ꯗꯣꯂꯤꯅ, "ꯎꯝ, ꯉꯥꯎꯁꯤꯟꯅꯗꯅ ꯐꯖꯅ ꯂꯩꯌꯨꯀꯣ꯫" ꯅꯥꯎꯕꯅ, "ꯎꯝ, ꯆꯦꯆꯧꯕꯤ, ꯅꯪꯁꯨ ꯆꯦꯝꯆꯥ ꯊꯤꯟꯕ ꯆꯠꯇꯣꯏꯔꯣ?" ꯊꯥꯗꯣꯏꯅ, "ꯆꯠꯇꯣꯏꯅꯦ, ꯏꯃꯥꯒ ꯐꯖꯅ ꯂꯩꯔꯝꯃꯨꯀꯣ꯫" "ꯍꯣꯏ ꯆꯦ꯫" ꯅꯥꯎꯕꯅ ꯃꯆꯦꯒꯤ ꯄꯣꯠ ꯆꯩꯁꯤꯡꯗꯨ ꯃꯄꯥꯟꯗ ꯊꯥꯗꯣꯔꯛꯂꯤ꯫ ꯃꯄꯥꯅ, "ꯅꯣꯏ ꯀꯀꯥ ꯇꯣꯝꯆꯥꯒꯤ ꯑꯣꯇꯣꯗꯣ ꯃꯄꯥꯟꯗ ꯈꯥꯝꯂꯤꯕꯅꯤ, ꯑꯗꯨꯗ ꯍꯥꯞꯆꯤꯜꯂꯨꯔꯣ꯫" ꯗꯣꯂꯤꯒ ꯊꯥꯗꯣꯏꯒꯁꯨ ꯃꯥꯡꯒꯣꯟꯗ ꯊꯣꯔꯛꯂꯤ꯫ ꯊꯥꯗꯣꯏꯅ, "ꯑꯕꯦ, ꯏꯃꯥꯒ ꯕꯕꯥꯒ ꯈꯣꯏꯔꯝꯃꯝꯃꯣ꯫" ꯗꯣꯂꯤꯁꯨ ꯃꯄꯥꯒ ꯃꯃꯥꯒ ꯑꯅꯤꯗꯨ ꯈꯣꯏꯔꯝꯖꯔꯤ꯫ ꯃꯄꯥꯅ, "ꯌꯥꯔꯦ, ꯌꯥꯔꯦ, ꯍꯧꯒꯠꯂꯣ꯫ ꯏꯆꯥꯗꯤ ꯅꯥꯗ ꯌꯦꯛꯇꯅꯅꯦ, ꯃꯤꯊꯣꯏ ꯃꯤꯍꯦꯟꯕ ꯑꯣꯏꯗꯨꯅ ꯃꯀꯣꯛ ꯊꯣꯡꯕ ꯑꯣꯏꯌꯨꯀꯣ꯫" ꯃꯃꯥꯗꯨ ꯅꯨꯡꯉꯥꯏꯇꯅ ꯃꯤꯠꯂꯨ ꯑꯅꯤꯃꯛ ꯄꯤꯔꯥꯡꯅ ꯏꯆꯣꯠ ꯆꯣꯠꯅ ꯃꯆꯥꯒꯤ ꯃꯀꯣꯛꯇ ꯅꯨꯡꯁꯤꯅ ꯅꯥꯟꯊꯕꯤꯔꯤ꯫ ꯑꯗꯨꯒ ꯃꯈꯨꯠꯇꯨ ꯃꯌꯥꯅ ꯍꯥꯏꯐꯦꯠ ꯆꯤꯛꯄꯤꯔꯤ꯫ ꯑꯝꯕꯦ, ꯒ꯭ꯌꯥꯟ ꯇꯥꯅ ꯂꯩꯌꯨꯀꯣ꯫ ꯏꯃꯥꯍꯣꯏꯅ ꯎꯗ꯭ꯔꯦꯅ ꯉꯥꯎꯁꯤꯟꯅꯒꯦ ꯈꯟꯒꯅꯨ꯫ ꯐꯣꯟꯗꯤ ꯊꯥꯡꯖꯒ ꯅꯣꯡꯃꯥꯏꯖꯤꯡꯒ ꯄꯥꯏꯍꯜꯂꯦ ꯍꯥꯏꯗꯥꯏ? ꯅꯨꯡꯉꯥꯏꯇꯕ ꯂꯩꯔꯁꯨ ꯏꯃꯥꯍꯣꯏꯗ ꯍꯥꯏꯔꯛꯎꯀꯣ꯫ ꯏꯆꯥꯁꯤꯗꯤ ꯅꯀꯣꯛ ꯐꯥꯎꯕ ꯆꯤꯛꯇꯕ ꯑꯣꯏꯌꯨ꯫" ꯗꯣꯂꯤꯁꯨ ꯅꯨꯡꯉꯥꯏꯇꯅ, "ꯏꯃꯥ, ꯅꯪꯁꯨ ꯅꯥꯍꯟꯒꯅꯨꯀꯣ꯫ ꯅꯥꯎꯕ, ꯏꯃꯥꯒ ꯐꯖꯅ ꯂꯩꯌꯨꯀꯣ꯫" ꯊꯥꯗꯣꯏꯅ, "ꯑꯝꯕꯦ, ꯂꯥꯛꯑꯣ, ꯒꯥꯔꯤ ꯁ꯭ꯇꯥꯔꯠ ꯇꯧꯈ꯭ꯔꯦ꯫" ꯊꯥꯗꯣꯏꯒ ꯃꯄꯥꯒꯅ ꯗꯣꯂꯤꯕꯨ ꯍꯣꯁꯇꯦꯜ ꯇꯝꯅ ꯊꯤꯟꯕ ꯆꯠꯈ꯭ꯔꯦ꯫ ꯅꯥꯎꯕ ꯅꯣꯛꯂꯒ, "ꯏꯃꯥ, ꯀꯞꯄꯤꯔꯣ? ꯌꯥꯝ ꯄꯛꯇꯤꯌꯦ꯫" ꯃꯃꯥꯅ, "ꯀꯞꯇ꯭ꯔꯕꯗꯤ, ꯅꯪ ꯆꯠꯈꯤꯕꯗꯨꯁꯨ ꯀꯞꯂꯤꯕꯅꯤ꯫ ꯅꯣꯏꯁꯦ ꯂꯣꯏꯅ ꯅꯨꯡꯁꯤꯅꯦ꯫ ꯌꯨꯝꯗ ꯂꯣꯏꯅ ꯂꯩꯍꯟꯅꯤꯡꯉꯤ꯫ ꯑꯗꯨꯕꯨ ꯅꯍꯩ ꯅꯁꯤꯡ ꯃꯇꯤꯛ ꯆꯥꯅꯕ ꯍꯥꯏꯗꯨꯅ ꯍꯣꯠꯅꯗꯕꯁꯨ ꯌꯥꯗꯦꯗꯣ꯫" "ꯍꯣꯏꯗ, ꯈꯪꯖꯩꯗ ꯄꯂꯦꯝ꯫ ꯑꯩꯁꯨ ꯏꯃꯥꯟꯅꯕꯁꯤꯡꯅ ꯍꯣꯁꯇꯦꯜꯗ ꯂꯩꯀꯣ ꯂꯩꯀꯣꯅ ꯊꯥ 2ꯃꯨꯛ ꯂꯩꯔꯨꯔꯦꯗꯅ꯫ ꯍꯣꯁꯇꯦꯜꯒ ꯈꯤꯔꯦ꯫ ꯍꯦꯟꯖꯥꯡ ꯌꯥꯝ ꯍꯥꯎꯇꯦꯕ꯫ ꯑꯩ ꯍꯣꯁꯇꯦꯜꯗꯒ ꯂꯩꯕ ꯉꯝꯖꯔꯣꯏꯀꯣ ꯏꯃꯥ꯫" "ꯂꯩꯍꯜꯂꯔꯣꯏ, ꯂꯩꯍꯜꯂꯔꯣꯏꯌꯦ꯫ ꯅꯣꯏ ꯕꯕꯥꯅ ꯅꯪ ꯁꯦꯟꯅꯔꯅꯤ ꯍꯥꯏꯕꯅꯤ꯫ ꯄꯥꯈꯪ ꯐꯥꯔꯦ꯫ ꯍꯣꯁꯇꯦꯜꯗ ꯂꯩꯔꯒ ꯑꯃꯨꯛ ꯉꯥꯎꯁꯤꯟꯅ ꯂꯩꯔꯝꯃꯗꯤ ꯌꯨꯝꯗ ꯊꯝꯂꯤꯕꯁꯤꯅꯦ꯫" "ꯅꯆꯥꯗꯤ ꯒ꯭ꯌꯥꯟ ꯁꯥꯊꯤꯅ ꯇꯥꯈ꯭ꯔꯦꯗ꯫ ꯍꯌꯦꯡꯋꯥꯏ ꯑꯩꯅ ꯃꯇꯤꯛ ꯆꯥꯔꯒ ꯏꯃꯥ ꯕꯕꯥ, ꯆꯦꯝꯆꯥ, ꯆꯦꯆꯧꯕꯤ ꯂꯣꯏꯅ ꯂꯨꯅ ꯊꯝꯗꯣꯏꯅꯤ꯫" ꯃꯃꯥ ꯅꯣꯛꯆꯔꯒ ꯍꯥꯏꯔꯛꯂꯤ, "ꯑꯗꯨꯒ ꯅꯇꯨꯅ ꯍꯥꯏꯕ ꯍꯦꯛ ꯌꯥꯈꯣꯀꯣ꯫" "ꯀꯥꯏꯗꯩꯅꯣꯗ ꯄꯂꯦꯝ, ꯅꯨꯄꯤꯅꯒ ꯏꯃꯥꯗ ꯂꯨꯅ ꯇꯧꯗ꯭ꯔꯗꯤꯅꯦ, ꯃꯄꯥꯝ ꯌꯧꯔꯦꯗꯅ꯫" ꯃꯃꯥ ꯃꯆꯥꯗꯨ ꯅꯣꯛꯅ ꯅꯣꯛꯅ ꯋꯥꯔꯤ ꯁꯥꯟꯅꯖꯔꯤ꯫